ꯇꯣꯡꯕ꯭ꯔꯥꯎꯕꯤꯒꯤ ꯏꯆꯤꯜ ꯏꯅꯥꯎꯁꯤꯡꯅ, ꯃꯩꯔꯥ ꯄꯥꯏꯕꯤ ꯑꯃꯁꯨꯡ ꯇꯣꯡꯕ꯭ꯔꯥꯎꯕꯤꯒꯤ CSO ꯃꯌꯥꯝ ꯑꯃꯅ ꯁꯣꯝꯗ ꯄꯨꯁꯟꯕ, ꯀꯧꯇꯥꯗ ꯄꯨꯁꯟꯕ ꯄꯣꯠ ꯆꯩ ꯊꯤꯡꯕꯁꯦ, ꯃꯁꯦ ꯍꯣꯏ, ꯄꯦꯟꯗꯕꯗꯒꯤꯗꯤ ꯇꯧꯔꯤꯕꯅꯤ꯫ ꯇꯧꯕꯇꯕꯨ ꯑꯩꯈꯣꯏꯅ ꯍꯥꯏꯖꯅꯤꯡꯕꯗꯤ, ꯌꯥꯔꯒꯗꯤ ꯀꯧꯇꯥ ꯑꯃꯁꯨꯡ ꯁꯔꯥꯎꯟꯗꯤꯡ ꯚꯤꯂꯦꯖꯇ ꯂꯩꯔꯤꯕ ꯃꯤꯑꯣꯏꯁꯤꯡꯁꯤꯒꯗꯤ ꯆꯥꯅ ꯊꯛꯅꯅꯕ ꯂꯩꯔꯤꯕ ꯑꯩꯈꯣꯏꯒꯤ ꯗꯔꯀꯥꯔ ꯂꯩꯕ ꯃꯌꯥꯝꯁꯤꯗꯤ ꯑꯩꯈꯣꯏ ꯊꯥꯗꯣꯛ ꯄꯨꯁꯟꯕꯗ ꯑꯊꯤꯡꯕ ꯄꯤꯍꯟꯅꯤꯡꯗꯦ꯫ ꯍꯧꯈꯤꯕ ꯗꯦꯠ 6 ꯑꯃꯁꯨꯡ 7ꯒ ꯂꯣꯏꯅꯕ ꯑꯍꯤꯡꯗ ꯇꯣꯡꯂꯥꯎꯕꯤꯗ ꯊꯣꯛꯈꯤꯕ ꯊꯧꯗꯣꯛꯇ ꯂꯩꯈꯤꯗ꯭ꯔꯕ ꯆꯍꯤ 5ꯒꯤ ꯑꯃꯁꯨꯡ ꯊꯥ 5ꯒꯤ ꯑꯉꯥꯡ, ꯌꯥꯝꯅ ꯄꯦꯟꯗꯕ ꯊꯧꯗꯣꯛꯅꯤ꯫ ꯂꯣꯏꯅ ꯂꯣꯏꯅꯅ ꯈꯣꯏꯁꯥꯎꯅꯔꯕ ꯄꯕ꯭ꯂꯤꯛ ꯃꯌꯥꯝ ꯑꯃꯅ ꯑꯗꯨꯒꯤ ꯄꯦꯟꯗꯕꯗꯒꯤ ꯁꯦꯀ꯭ꯌꯨꯔꯤꯇꯤꯒꯤ ꯂꯥꯞꯁꯦꯁ ꯂꯩꯕꯗꯨ ꯎꯔꯒ ꯆꯪꯁꯜꯂꯨꯕꯗꯒꯤ ꯁꯦꯀ꯭ꯌꯨꯔꯤꯇꯤꯅ ꯃꯊꯣꯡ ꯃꯔꯝ ꯈꯪꯗꯅ ꯀꯥꯞꯊꯣꯔꯛꯄꯗꯒꯤ ꯃꯤꯑꯣꯏ ꯑꯍꯨꯝꯃꯨꯛꯁꯨ ꯁꯤꯈ꯭ꯔꯕ, ꯃꯤꯑꯣꯏ 30ꯃꯨꯛꯁꯨ ꯑꯁꯣꯛ ꯑꯄꯟ ꯅꯪꯗꯨꯅ ꯍꯧꯖꯤꯛ ꯍꯧꯖꯤꯛ ꯍꯣꯁꯄꯤꯇꯥꯜꯁꯤꯡꯗ ꯂꯥꯏꯀꯠꯅꯔꯤꯕꯁꯦ ꯃꯅꯤꯄꯨꯔꯗ ꯂꯩꯔꯤꯕ ꯄꯕ꯭ꯂꯤꯛ, ꯇꯝꯄꯥꯛꯇ ꯂꯩꯔꯤꯕ ꯄꯕ꯭ꯂꯤꯛ ꯄꯨꯝꯅꯃꯛꯅ, ꯃꯩꯇꯩꯅꯁꯨ ꯑꯃꯁꯨꯡ ꯃꯩꯇꯩ ꯄꯥꯉꯜꯅꯁꯨ ꯊꯃꯣꯏꯗ ꯌꯥꯝ ꯁꯦꯟꯇꯤꯃꯦꯟ ꯁꯣꯛꯄ ꯑꯃꯁꯨꯡ ꯑꯈꯪꯕ ꯑꯇꯥꯕ ꯄꯨꯝꯅꯃꯛꯅ ꯀꯞꯇꯕꯁꯨ ꯑꯝꯐꯥꯎ ꯌꯥꯎꯗꯦ꯫ ꯏꯃꯥ ꯏꯕꯦꯟ ꯂꯩꯔꯤꯕ ꯄꯨꯝꯅꯃꯛ, ꯄꯥꯉꯜꯁꯤꯡꯅꯁꯨ, ꯄꯥꯉꯜꯒꯤ CSO ꯂꯩꯔꯤꯕ ꯃꯅꯤꯄꯨꯔꯒꯤ ꯑꯃꯁꯨꯡ ꯀꯧꯇꯥꯒꯤ ꯃꯤ ꯄꯨꯝꯅꯃꯛꯅ ꯃꯁꯥ ꯃꯁꯥꯗ ꯊꯣꯛꯄ ꯊꯧꯗꯣꯛ ꯀꯨꯝꯅ ꯈꯜꯂꯒ ꯌꯥꯝꯅ ꯄꯦꯟꯗꯦ, ꯌꯥꯝꯅ ꯅꯨꯡꯉꯥꯏꯇꯦ꯫ ꯑꯩꯈꯣꯏꯁꯨ ꯃꯁꯤꯗ ꯌꯥꯝ ꯆꯥꯎꯅ ꯁꯔꯨꯛ ꯌꯥꯖꯔꯤ꯫ ꯂꯣꯏꯅꯅ ꯁꯤꯒ ꯃꯔꯤ ꯂꯩꯅꯅ ꯍꯧꯖꯤꯛ ꯍꯧꯖꯤꯛ ꯀꯧꯇꯥꯗ ꯑꯩꯈꯣꯏꯒꯤ ꯀꯧꯇꯥꯒꯤ ꯄꯕ꯭ꯂꯤꯛꯁꯤꯡ ꯑꯃꯁꯨꯡ ꯀꯧꯇꯥꯒꯤ ꯁꯔꯥꯎꯟꯗꯤꯡꯗ ꯂꯩꯔꯤꯕ ꯚꯤꯂꯦꯖꯁꯤꯡꯁꯤꯗ ꯌꯥꯝꯅ ꯑꯋꯥꯕ ꯑꯃ ꯃꯥꯌꯣꯛꯅꯔꯤ꯫ ꯁꯤꯒꯤ ꯃꯇꯥꯡꯗ ꯑꯩ ꯄ꯭ꯔꯦꯁꯀꯤ ꯃꯃꯥꯡꯗ ꯋꯥꯐꯝ ꯈꯔ ꯊꯝꯖꯒꯦ꯫ ꯃꯗꯨꯗꯤ ꯀꯧꯇꯥ ꯍꯥꯏꯔꯤꯕ ꯈꯨꯡꯒꯪ ꯑꯁꯦ ꯄꯣꯄꯨꯂꯦꯁꯟ ꯑꯉꯥꯡꯁꯤꯡ ꯌꯥꯎꯔꯒ 45-50 ꯊꯥꯎꯖꯟ ꯄꯣꯄꯨꯂꯦꯁꯟ ꯂꯩꯕ ꯑꯃꯁꯨꯡ ꯁꯔꯥꯎꯟꯗꯤꯡ ꯚꯤꯂꯦꯖꯇ ꯃꯧꯆꯈꯥꯏ, ꯇꯣꯔꯕꯨꯡ, ꯕꯪꯂꯥ, ꯀꯝꯕꯥꯏ ꯑꯃꯁꯨꯡ ꯁꯩꯇꯣꯟ ꯁꯨꯃꯥꯏꯅ ꯂꯩꯔꯤꯕ ꯃꯌꯥꯝ ꯂꯣꯏꯅ ꯂꯣꯏꯅꯅ ꯑꯩꯈꯣꯏ ꯔꯤꯂꯤꯐ ꯀꯦꯝꯞꯇ ꯂꯩꯔꯤꯕ ꯃꯤꯑꯣꯏꯁꯤꯡ ꯅꯤꯌꯔꯂꯤ 1000ꯃꯨꯛ ꯂꯩꯔꯤ꯫ ꯍꯥꯏꯔꯤꯕ ꯃꯤꯑꯣꯏꯁꯤꯡꯁꯤ ꯄꯨꯟꯁꯤꯜꯂꯒ ꯀꯧꯇꯥꯗ, ꯀꯧꯇꯥ ꯑꯃꯁꯨꯡ ꯃꯥꯒꯤ ꯁꯔꯥꯎꯟꯗꯤꯡꯗ ꯂꯩꯔꯤꯕ ꯄꯣꯄꯨꯂꯦꯁꯟꯁꯦ ꯅꯤꯌꯔꯂꯤ 70,000 ꯑꯦꯄ꯭ꯔꯣꯛꯁꯤꯃꯦꯠꯂꯤ ꯑꯗꯨꯃꯥꯏꯅ ꯂꯩꯕ꯫ ꯑꯗꯨꯕꯨ ꯗꯦꯠ 7ꯒꯤ ꯅꯨꯃꯤꯠꯇꯒꯤ ꯉꯁꯤ ꯐꯥꯎꯕ ꯀꯧꯇꯥꯗ ꯄꯣꯠ ꯑꯃꯐꯥꯎ ꯄꯨꯁꯟꯗꯗꯅ ꯀꯧꯇꯥꯒꯤ ꯄꯕ꯭ꯂꯤꯛꯁꯤꯅ ꯆꯥꯅꯉꯥꯏ ꯊꯛꯅꯉꯥꯏ ꯂꯩꯇꯕꯁꯦ ꯑꯩꯈꯣꯏꯗ ꯌꯥꯝꯅ ꯑꯋꯥꯕ ꯑꯃ ꯃꯥꯌꯣꯛꯅꯔꯦ꯫ ꯃꯁꯤꯒꯤ ꯃꯌꯥꯝꯁꯤ ꯌꯦꯡꯉꯒ ꯀꯔꯤꯒꯨꯝꯕ ꯑꯩꯈꯣꯏꯅ ꯏꯀꯣꯅꯣꯃꯤꯛ ꯕ꯭ꯂꯣꯀꯦꯠ ꯇꯧꯁꯦ ꯍꯥꯏꯕ ꯇꯥꯔꯒꯁꯨ ꯑꯩꯈꯣꯏ ꯇꯝꯄꯥꯛꯀꯤ ꯃꯁꯦꯜꯁꯤꯗꯤ ꯑꯩꯈꯣꯏ ꯈꯤꯇꯪ ꯋꯥꯈꯜ ꯈꯟꯊꯃꯤꯟꯅꯔꯒ ꯇꯧꯁꯤ ꯍꯥꯏꯔꯒꯗꯤ ꯑꯩꯈꯣꯏ ꯇꯣꯡꯂꯥꯎꯕꯤꯗ ꯑꯃꯁꯨꯡ ꯂꯩꯃꯔꯥꯝꯗ ꯇ꯭ꯔꯣꯡꯁꯥꯡꯗ ꯇꯧꯔꯤꯕ ꯃꯌꯥꯝꯁꯦ ꯀꯧꯇꯥꯗ ꯂꯥꯛꯑꯒ ꯀꯧꯇꯥꯅꯁꯨ ꯍꯥꯏꯔꯤꯕ ꯅꯨꯃꯤꯠꯇꯨꯗꯒꯤ ꯍꯧꯖꯤꯛ ꯐꯥꯎꯕꯁꯦ ꯄꯣꯠ ꯆꯪꯍꯟꯗꯗꯅ ꯑꯩꯈꯣꯏꯅ ꯑꯗꯨꯛꯀꯤ ꯃꯇꯤꯛ ꯀꯟꯅ ꯊꯤꯡꯗꯅ ꯑꯩꯈꯣꯏ VDFꯇ ꯄ꯭ꯔꯦꯁꯔ ꯄꯤꯔꯒ, ꯄꯨꯂꯤꯁꯇ ꯄ꯭ꯔꯦꯁꯔ ꯄꯤꯔꯒ ꯑꯩꯈꯣꯏ ꯄꯣꯠ ꯑꯃꯐꯥꯎ ꯆꯪꯍꯟꯗꯅ ꯍꯧꯖꯤꯛ ꯍꯧꯖꯤꯛꯁꯨ ꯊꯤꯡꯉꯒ ꯆꯪꯍꯟꯗꯗꯅ ꯂꯩꯔꯤ꯫ ꯃꯔꯛꯁꯤꯗ ꯑꯩꯈꯣꯏ ꯄꯣꯡꯂꯥꯎꯕꯤꯒꯤ ꯏꯆꯤꯜ ꯏꯅꯥꯎꯁꯤꯡꯅ, ꯃꯩꯔꯥ ꯄꯥꯏꯕꯤ ꯑꯃꯁꯨꯡ ꯄꯣꯡꯂꯥꯎꯕꯤꯒꯤ CSO ꯃꯌꯥꯝ ꯑꯃꯅ ꯁꯣꯝꯗ ꯄꯨꯁꯟꯕ, ꯀꯧꯇꯥꯗ ꯄꯨꯁꯟꯕ ꯄꯣꯠ ꯆꯩ ꯊꯤꯡꯕꯁꯦ, ꯃꯁꯦ ꯍꯣꯏ, ꯄꯦꯟꯗꯕꯗꯒꯤꯗꯤ ꯇꯧꯔꯤꯕꯅꯤ꯫ ꯇꯧꯕꯇꯕꯨ ꯑꯩꯈꯣꯏꯅ ꯍꯥꯏꯖꯅꯤꯡꯕꯗꯤ, ꯌꯥꯔꯒꯗꯤ ꯀꯧꯇꯥ ꯑꯃꯁꯨꯡ ꯁꯔꯥꯎꯟꯗꯤꯡ ꯚꯤꯂꯦꯖꯇ ꯂꯩꯔꯤꯕ ꯃꯤꯑꯣꯏꯁꯤꯡꯁꯤꯒꯗꯤ ꯆꯥꯅ ꯊꯛꯅꯅꯕ ꯂꯩꯔꯤꯕ ꯑꯩꯈꯣꯏꯒꯤ ꯗꯔꯀꯥꯔ ꯂꯩꯕ ꯃꯌꯥꯝꯁꯤꯗꯤ ꯑꯩꯈꯣꯏ ꯊꯥꯗꯣꯛ ꯄꯨꯁꯟꯕꯗ ꯑꯊꯤꯡꯕ ꯄꯤꯍꯟꯅꯤꯡꯗꯦ꯫ ꯀꯔꯤꯒꯨꯝꯕ ꯅꯣꯏꯅ ꯕ꯭ꯂꯣꯀꯦꯠ ꯇꯧꯁꯤ, ꯕ꯭ꯂꯣꯀꯦꯠ ꯇꯧꯁꯤ ꯍꯥꯏꯔꯒꯁꯨ, ꯀꯧꯇꯥꯗ ꯂꯥꯛꯄꯤꯔꯒ, ꯀꯧꯇꯥꯒꯤ ꯂꯩꯔꯤꯕ ꯑꯩꯈꯣꯏꯒꯤ ꯔꯤꯂꯤꯐ ꯀꯦꯝꯞꯇ ꯂꯩꯔꯤꯕ ꯑꯃꯁꯨꯡ ꯃꯣꯏꯔꯥꯡ ꯇꯨꯔꯦꯜ ꯃꯄꯥꯟꯗ ꯂꯩꯔꯤꯕ ꯑꯩꯈꯣꯏ ꯃꯩꯇꯩ ꯏꯆꯤꯜ ꯏꯅꯥꯎ ꯑꯃꯁꯨꯡ ꯄꯥꯉꯜ ꯏꯆꯤꯜ ꯏꯅꯥꯎ ꯃꯌꯥꯝꯁꯦ ꯄꯨꯜꯂꯒ ꯑꯩꯈꯣꯏ ꯁꯤꯗ ꯇꯧꯃꯤꯟꯅꯁꯦꯕ꯫ ꯑꯗꯨꯒ ꯑꯇꯝꯅꯅ ꯀꯧꯇꯥꯗ ꯂꯥꯛꯄ ꯄꯣꯠ ꯆꯩꯁꯤꯡ ꯊꯤꯡꯖꯤꯟꯕꯁꯤꯗꯤ ꯑꯩꯈꯣꯏ ꯊꯤꯡꯖꯤꯜꯍꯟꯅꯤꯡꯗꯦ꯫ ꯑꯩꯈꯣꯏ ꯏꯁꯨꯁꯦ ꯑꯩꯈꯣꯏꯁꯨ ꯄꯨꯝꯅꯃꯛ ꯑꯩꯈꯣꯏ ꯁꯔꯨꯛ ꯌꯥꯖꯔꯤ, ꯍꯧꯖꯤꯛꯁꯨ ꯌꯥꯒꯅꯤ꯫ ꯑꯗꯨꯒ ꯍꯧꯕꯗꯒꯤꯁꯨ ꯌꯥꯗꯨꯅ ꯂꯥꯛꯏ, ꯇꯨꯡꯗꯁꯨ ꯑꯩꯈꯣꯏ ꯑꯗꯨꯃꯛ ꯁꯔꯨꯛ ꯌꯥꯒꯅꯤ꯫ ꯃꯅꯤꯄꯨꯔ ꯇꯝꯄꯥꯛ ꯋꯥꯕꯗ ꯑꯩꯈꯣꯏꯁꯨ ꯑꯗꯨꯝ ꯋꯥꯒꯅꯤ꯫ ꯇꯝꯄꯥꯛꯇ ꯂꯩꯔꯤꯕ ꯑꯩꯈꯣꯏꯒꯤ ꯇꯥꯃꯤꯟꯅꯔꯤꯕ ꯄꯣꯄꯨꯂꯦꯁꯟ ꯄꯨꯝꯅꯃꯛꯁꯦ ꯑꯋꯥ ꯑꯅꯥ ꯗꯁꯥ ꯂꯥꯡꯐꯝ ꯄꯨꯝꯅꯃꯛꯇ ꯑꯩꯈꯣꯏ ꯁꯔꯨꯛ ꯌꯥꯗꯅ ꯍꯥꯟꯅꯗꯒꯤꯁꯨ ꯂꯩꯔꯛꯏ, ꯍꯧꯖꯤꯛꯁꯨ ꯂꯩꯈꯤꯒꯅꯤ꯫ ꯃꯃꯥꯡꯗꯁꯨ ꯑꯩꯈꯣꯏ ꯑꯦꯅꯤ ꯊꯕꯛ ꯄꯨꯝꯅꯃꯛꯇ ꯁꯤꯌꯔ ꯇꯧꯔ ꯑꯗꯨꯝ ꯂꯥꯛꯏ꯫ ꯑꯗꯨꯅ ꯃꯔꯝ ꯑꯣꯏꯔꯒ ꯑꯩꯈꯣꯏ ꯌꯥꯔꯒꯗꯤ ꯑꯊꯨꯕ ꯃꯇꯝꯗ ꯃꯅꯤꯄꯨꯔꯒꯤ CSO ꯂꯩꯔꯤꯕ ꯃꯌꯥꯝ ꯑꯃꯁꯨꯡ ꯄꯣꯡꯂꯥꯎꯕꯤꯒꯤ ꯃꯩꯔꯥ ꯄꯥꯏꯕꯤ CSO ꯃꯌꯥꯝꯁꯤꯒ ꯐꯝꯃꯤꯟꯅꯔꯒ ꯀꯧꯇꯥꯒꯤ ꯄꯕ꯭ꯂꯤꯛꯀ ꯀꯧꯇꯥꯒꯤ ꯗꯨꯀꯥꯟ ꯑꯦꯁꯣꯁꯤꯌꯦꯁꯟꯒ ꯐꯝꯃꯤꯟꯅꯔꯒ ꯁꯣꯂꯨꯁꯟ ꯑꯃ ꯄꯨꯔꯛꯑꯒ ꯀꯧꯇꯥꯒꯤ ꯄꯣꯠ ꯆꯩ ꯄꯨꯔꯛꯄꯁꯤ ꯑꯩꯈꯣꯏ ꯊꯤꯡꯍꯟꯅꯤꯡꯗꯦ꯫ ꯃꯁꯤ ꯊꯤꯡꯕꯤꯗꯅꯅꯕ ꯍꯝꯕꯜ ꯔꯤꯀ꯭ꯋꯦꯁ ꯇꯧꯔꯤ꯫ ꯂꯣꯏꯅ ꯂꯣꯏꯅꯅ ꯑꯩꯈꯣꯏ ꯕꯤꯁꯦꯟꯄꯨꯔ DC, SP ꯑꯃꯁꯨꯡ ꯂꯣꯀꯦꯜ MLA ꯁꯤꯅꯁꯨ ꯃꯁꯤꯗ ꯏꯅꯤꯁꯤꯌꯦꯠ ꯂꯧꯕꯤꯔꯒ ꯀꯧꯇꯥꯗ ꯂꯩꯕ ꯑꯩꯈꯣꯏ ꯗꯔꯀꯥꯔ ꯂꯩꯕ ꯄꯣꯠ ꯆꯩꯁꯤꯡ ꯅꯣꯡꯃꯒꯤ ꯆꯪꯗ ꯌꯥꯗꯕ ꯃꯆꯥꯛꯁꯤꯡꯁꯤꯗꯤ ꯍꯤꯗꯥꯛ ꯂꯥꯡꯊꯛꯇꯒꯤ ꯆꯤꯡꯅ ꯆꯥꯅ ꯊꯛꯅꯅꯕ ꯆꯦꯡ ꯆꯥꯛ ꯍꯋꯥꯏ ꯆꯦꯡꯋꯥꯏꯗꯒꯤ ꯆꯤꯡꯅ ꯀꯧꯇꯥꯒꯤ ꯂꯩꯔꯤꯕ ꯄꯣꯄꯨꯂꯦꯁꯟ ꯑꯃꯁꯨꯡ ꯁꯔꯥꯎꯟꯗꯤꯡ ꯄꯣꯄꯨꯂꯦꯁꯟꯁꯤꯡ ꯑꯁꯤꯒꯤ ꯈꯜꯂꯒ ꯃꯁꯤ ꯑꯊꯨꯕ ꯃꯇꯝꯗ ꯄꯨꯁꯟꯕꯗ ꯑꯊꯤꯡꯕ ꯄꯤꯗꯕ ꯑꯃꯁꯨꯡ ꯃꯁꯤꯒꯤ ꯄ꯭ꯔꯣꯕ꯭ꯂꯦꯝꯁꯤꯡ ꯑꯁꯦ ꯁꯣꯜꯕ ꯇꯧꯕꯤꯌꯨ ꯍꯥꯏꯅ ꯑꯩꯈꯣꯏ ꯃꯦꯗꯤꯌꯥꯒꯤ ꯊꯣꯡꯗ ꯀꯧꯇꯥꯒꯤ ꯂꯩꯔꯤꯕ ꯖꯃꯤꯌꯥꯇꯨꯜ ꯎꯂꯃꯥ, ꯑꯟꯖꯨꯃꯟ, ꯑꯀꯤꯕꯣ, ꯀꯣꯑꯣꯔꯗꯤꯅꯦꯇꯤꯡ ꯀꯃꯤꯇꯤ, ꯑꯝꯄꯤꯌꯥ ꯑꯃꯁꯨꯡ ꯗꯨꯀꯥꯟ ꯑꯦꯁꯣꯁꯤꯌꯦꯁꯟ ꯑꯃꯁꯨꯡ ꯀꯧꯇꯥꯒꯤ ꯄꯕ꯭ꯂꯤꯛ ꯄꯨꯝꯅꯃꯛꯀꯤ ꯃꯍꯨꯠ ꯁꯤꯜꯂꯒ ꯑꯩꯅ ꯃꯦꯗꯤꯌꯥꯒꯤ ꯊꯣꯡꯗ ꯋꯥꯐꯝ ꯑꯁꯤ ꯊꯝꯖꯔꯤ꯫